ꯃꯌꯥꯝ ꯉꯁꯤꯃꯨꯛ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ एपिसोड 7 अदु पुदु लाक्जरे एपिसोड सिंग दु यंगबिदबा यावरगदी सोयदना यंगबियु वारी सि मपुंग फाना बाप तानबगिदमा हाइजबनी अखोइना ममांगी एपिसोड की खंखरे उट्रिना लियोफ्रिका पुनु लानमी खरा सेमकदुना बाइकिंग सारगा थंगनबा लमदा लुट तौरुबा अमदी किंग पैराडाइस हालुबगिदमक लियोफ्रिक मखोइने सि किंग एल्फ्रेडना दंदी ओइना फाइट तौनादुना हातोकनगदबनी हाइबसि लाउथोखरबनी मसिगा मखा एपिसोड 7 असिना कमदौबगे हाबदु मयाम पुन्ना येंगमिनरसि होजी एपिसोड सिगी अहानब सिनसिदा उट्रिट का शेडो क्वीन एशियनगा जगह अमदा फमदुना वारी वताई खरा सादो लैरी मसिदा लियोफ्रिक सु लागले तसेंगबदे हयेंग हेक नुंगालगदी मखोइनी सि फाइट तौदुना हातोकनगदौरिबनी मसिदा उट्रिट नदी फाइट असि तौबो पामदे अदुबु मसिदगी माइ लैदुना चेलुरबसु महाकी इज्जति लेखा तागदोरिबनी अदुगा माना मतेंग लौगे हाइना ngaइदिबा वेसेक्सतसु अमुक हन्ना चंगकपा यारोय मसि खनबदा महाक मथाय याम सारे मरुप अनिसिसु ममितमा पिरांग चेनादुना हयेंगी मखोइनिना फाइट तौगदोरिबा अदुगी मतंगदा वरि सानरी निंगथौगी याथंगनिना तौदबदि सुंयाम यादरे मसिदगी सेंसि होंखरे हौजिक नुंगालबा मतुंग अयुक मतासिदा उट्रिटका शेडो क्वीन इसिनगसि वारी सानदो लैरी मसिदा इसिनदि उट्रिटा फोंदोकली मखोइनिसि पुन्ना दुमक पुंसि नुंसाना लैमिनकिसि हाइदुना उट्रिटना हाइदबना तुंगदा थोकदबसे अखोइना खंगबा ngamde कनाना खंगनी ngasi फाइसिदा आइसु सिखिबसु हाइरगली मसिदा इसिनना मुखमगली अइना उबददि ngasi gi तौगदोरिबा फाइसिदा असि अना अमता उदे नंगबु असिबो ओइना उदे हाइरि तसेंबगी दि इसिनसि अखोइना सुमा बहाना हेक थोरकपदा खंखरे महाक माइबीगुमना फ्यूचर खरासु येंगबा ngammi aduga अरुरुब लाइनासिंगी हिदाक सेंबा अनाबा मीसिंबु लायेंबा ngamba नुपीनी मखोइनिना सुमना लेरिंगै तांजासिदा फादर वियोकासु लागले अदुगा उट्रिट हाइरि उट्रिट नंगबु किंग एल्फ्रेडना अरोइबो ओइना वारी खरा सानागदबा लै हाइरि हाइदुना उट्रिट सि कौदुना चतखरे मसिदगी उट्रिटना किंग एल्फ्रेड की मनाक्ता चंगपदा किंग एल्फ्रेड की फैमिली सि पुन्ना लेरमली मचानुपी अहनसिसु उट्रिट उबदा कीबगी मवोंग अमसु तौरी मसिदा मरमना उट्रिटना सेटलिबा ड्रेस सि बाइकिंग सिंगना सेटपा ड्रेस का सेक्शन सिंगना सेटपा ड्रेस का पुनसन्दुना सेम ड्रेस नि तसेंगना हारबदा तंखाई तंखाइनी मागी वाखलोनसु नाकन अनिमक्ता लोइना याय महाक्सि इचंदा चनबा मीनी होजि किंग एल्फ्रेडना उट्रिटा ngasi लियोफ्रिका मागा तौगदोरिबा फाइट असि थिंगनबगिदमक ऑप्शन अमा पिरगली मदुदि उट्रिटना कोलहोलम हारिबा जगह अदुदगी पोरखिबा शेडो क्वीन इसिनसि मफमजि थादोक्तुना चलहनख्रो अदुरबदि ngasi लियोफ्रिका खोइनिना तौगदोरिबा फाइट असि टोकपगे अयाबा अदु अइना पीबा ngamgani हारगली मसिदा उट्रिना खल्लिबना माना ngasi नौना नुंसिजरिबा शेडो क्वीन एसिनबु मफमसिदगी माना हेक थादोक्लुरबदि लंबीदा किंग एल्फ्रेडना प्लान तौदुना सोइदना हातखरगनि हाइबसि खंगबदगी एल्फ्रेडना हारिबा वाफमसि महाकना यादरे मसिगी महुत दाव येंगबोइना महाकी बेस्ट फ्रेंड लियोफ्रिका फाइट असि अदुम तौरगे हाइख्रे मसिदा किंग एल्फ्रेड की पिकलिबा मचानपा तोंबसिदी लोक यामना खूबगी खोंजेल अमसु तारी तसेंगबदि आंगांगसि लायोंग खंगदबा लैना अमा मसादा नाबा हौरबनी ममा अल्सोइनासु हौजिक फावबदी चुमना लोक खुरिबोइ निंगदुना कपलिबा मचासि थेमनबा कन होनरी उट्रिसु हौजिक लियोफ्रिका फाइट तौनोबिदमक थोलगले मखोइनिना फाइट तौगदबा मफमसिसु येंगदबा मियाम अमना कोइसन्दुना लांगनादो लैरी किंग एल्फ्रेडसु फाइट असि येंगबा थोलगले हौजिक मियाम लांगनरिबा मरक्सिदा नुपी अमखक्सु अखोइना उरी महाक्सि कनासु नत्ते उट्रिट का आंगांग ओइरिङाइदगी नुंसिनजरकपा यंग रेंगनरसनना हौजिकना यंग रेंगनरसनगी मनाक्ता लैख्रबा ब्रिदा अदुनी महान हौजिक मफमसिगी मियामना लांगनरिङै सेक्युरिटी सिंगी अकोंबा सिंगसि लोइना येंथोखरे सोमदा उट्रिट का लियोफ्रिकासु फाइट तौनहनबगिदमक पुथोरगले ब्रिदानासु हौजिक मफमसिदा सिलिबा फाइट असि हौखिदौरे फाइट असि येंगनबा चंगसनखिबदगी मफमसिदा सेक्युरिटीगी अकोंबा जगह मयाम लैरे खंगबदगी महाना सगोरमा तोंगदुना मुक खोंगलै थुना मफमसिदगी थोखरे महाना चलिबिसिगी मरमसु ngaki matungda khanglagani somda utritka लियोफ्रिकासु मखोइनिगी फाइट हौरमदागी सेना अमना मयामसिदा बासन तौदो लैरी बासनसि हेक लोइबगा फाइट असि हौरो हाइदुन लाउखरे सोमदना ब्रिदाना कोनुंगसिदगी सगोनसि याम यांगना थौदोरकलगा असुकपा उमंगलोंगी जगह अमदा लागली महानोजिक मफमदा लेप्तुना मखुटना साइन अमसु तौखरे मसिदगी बाइकिंग्स मयाम हाइबदी गुट्रुम अमदी यंग रेंगनरसनगी टीमसि उमंगसिदगी चबाक ओइना थोरगली मखोइना ngसाइदगी ngaइरमलिबसि ब्रिदाना साइन असि तौरकपनि ब्रिदाना साइन तौरिबसिना ताकलिबसिना ब्रिदाना साइन तौरिबसिना ताकलिबसिना
ꯋꯤꯟꯆꯦꯁꯇꯔꯒꯤ ꯀꯣꯅꯨꯡꯁꯤꯗ ꯁꯦꯀꯨꯔꯤꯇꯤꯒꯤ ꯑꯀꯣꯝꯕ ꯂꯩꯍꯧꯔꯦ ꯃꯤꯌꯥꯝ ꯑꯃꯗꯤ ꯂꯥꯟꯃꯤꯁꯤꯡ ꯄꯨꯟꯁꯟꯗꯨꯅ ꯂꯩꯍꯧꯔꯦ ꯍꯥꯏꯕꯗꯒꯤ ꯇꯥꯏꯃꯤꯡꯁꯤꯗ ꯑꯦꯇꯦꯛ ꯆꯪꯍꯧꯅꯕ ꯄ꯭ꯂꯥꯟ ꯇꯧꯔꯤꯕꯅꯤ ꯁꯣꯝꯗꯅ ꯎꯇ꯭ꯔꯤꯠꯀ ꯂꯤꯑꯣꯐ꯭ꯔꯤꯛꯀꯁꯨ ꯃꯈꯣꯏꯅꯒꯤ ꯐꯥꯏꯠꯁꯤ ꯍꯧꯗꯨꯅ ꯌꯥꯝ ꯀꯟꯅ ꯌꯥꯟꯊꯠꯅꯔꯤ ꯀꯤꯡ ꯑꯦꯜꯐ꯭ꯔꯦꯗꯁꯨ ꯃꯥꯒꯤ ꯃꯤ ꯉꯥꯛꯇ ꯑꯣꯏꯔꯝꯕ ꯃꯈꯣꯏ ꯑꯅꯤꯅ ꯍꯥꯠꯅ ꯁꯨꯅꯕꯒꯤ ꯐꯥꯏꯠ ꯑꯁꯤꯗꯤ ꯌꯦꯡꯅꯤꯡꯗꯕꯗꯒꯤ ꯀꯣꯅꯨꯡ ꯃꯅꯨꯡꯂꯣꯝꯗ ꯑꯃꯨꯛ ꯆꯪꯈ꯭ꯔꯦ ꯐꯥꯏꯠꯁꯤꯗꯁꯨ ꯎꯇ꯭ꯔꯤꯠꯀ ꯂꯤꯑꯣꯐ꯭ꯔꯤꯛꯀꯁꯤ ꯃꯈꯣꯏꯗꯒꯤ ꯈꯨꯠꯂꯥꯏ ꯑꯃꯨꯛ ꯊꯥꯗꯣꯛꯅꯗꯨꯅ ꯀꯤꯟꯅ ꯉꯥꯛꯇ ꯑꯃꯨꯛ ꯂꯥꯝꯅꯔꯤ ꯐꯥꯗꯔ ꯕꯤꯌꯣꯀꯥꯅꯗꯤ ꯐꯥꯏꯠ ꯑꯁꯤꯗ ꯎꯇ꯭ꯔꯤꯠꯅ ꯉꯝꯍꯟꯅꯤꯡꯉꯤ ꯃꯍꯥꯛꯇꯤ ꯎꯇ꯭ꯔꯤꯠꯄꯨ ꯑꯉꯥꯡ ꯑꯣꯏꯔꯤꯉꯩꯗꯒꯤ ꯌꯥꯝꯅ ꯂꯨꯅ ꯇꯧꯖꯔꯛꯄ ꯑꯍꯟꯅꯤ ꯁꯣꯝꯗꯅ ꯒꯨꯇ꯭ꯔꯨꯝ ꯑꯃꯗꯤ ꯌꯪ ꯔꯦꯒꯅꯔꯁꯟꯒꯤ ꯕꯥꯏꯀꯤꯡꯁꯤꯡꯁꯤꯅ ꯋꯤꯟꯆꯦꯁꯇꯔ ꯈꯨꯡꯒꯪꯁꯤ ꯌꯧꯁꯤꯜꯂꯛꯇꯨꯅ ꯑꯦꯇꯦꯛ ꯇꯧꯕ ꯍꯧꯔꯛꯈ꯭ರೆ ꯃꯈꯣꯏꯅ ꯂꯩꯔꯝꯕ ꯃꯤ ꯈꯨꯗꯤꯡꯃꯛ ꯇꯝꯊꯤꯅ ꯌꯥꯟꯊꯠꯇꯨꯅ ꯃꯤꯍꯥꯠꯊꯤꯅ ꯍꯥꯠꯇꯨꯅ ꯆꯪꯉꯛꯂꯤ ꯁꯣꯝꯗ ꯐꯥꯏꯠ ꯇꯧꯔꯤꯕ ꯃꯐꯝꯁꯤꯗꯁꯨ ꯂꯥꯟꯃꯤ ꯑꯃꯅ ꯌꯥꯝ ꯐꯤꯡꯅ ꯁꯒꯣꯜ ꯊꯧꯖꯜꯂꯛꯂꯒ ꯃꯐꯝꯁꯤꯗ ꯇꯤꯜꯂꯤꯕ ꯃꯤꯌꯥꯝꯁꯤꯗ ꯗꯦꯟꯁꯤꯡꯅ ꯍꯥꯏꯕꯗꯤ ꯕꯥꯏꯀꯤꯡꯁꯤꯡꯅ ꯃꯐꯝꯁꯤꯗ ꯑꯦꯇꯦꯛ ꯆꯪꯉꯛꯂꯦ ꯍꯥꯏꯗꯨꯅ ꯂꯥꯎꯔꯛꯂꯤ ꯄꯥꯎꯁꯤ ꯇꯥꯕꯗ ꯃꯐꯝꯁꯤꯗ ꯇꯤꯜꯂꯝꯂꯤꯕ ꯃꯌꯥꯝꯁꯤꯁꯨ ꯃꯌꯩ ꯁꯂꯥꯏ ꯈꯪꯗꯅ ꯀꯣꯏꯆꯦꯟ ꯆꯦꯟꯅꯔꯤ ꯉꯁꯥꯏꯗꯒꯤ ꯐꯥꯏꯠ ꯇꯧꯔꯝꯂꯤꯕ ꯎꯇ꯭ꯔꯤꯠꯀ ꯂꯤꯑꯣꯐ꯭ꯔꯤꯛꯀꯁꯨ ꯐꯥꯏꯠ ꯑꯁꯤ ꯇꯣꯛꯊꯣꯛꯂꯒ ꯁꯦꯗꯣ ꯀ꯭ꯋꯤꯟ ꯑꯦꯁꯤꯟꯕꯨ ꯄꯨꯗꯨꯅ ꯁꯥꯐꯒꯗꯕ ꯅꯥꯀꯜꯂꯣꯝꯗ ꯆꯦꯟꯊꯣꯔꯛꯂꯤ ꯖꯪ ꯑꯣꯗꯥꯅꯁꯨ ꯃꯐꯝꯁꯤꯒꯤ ꯑꯣꯐꯤꯁꯦꯜ ꯈꯔꯒ ꯐꯥꯗꯔ ꯕꯤꯌꯣꯀꯥ ꯍꯣꯏ ꯄꯨꯗꯨꯅ ꯃꯐꯝꯁꯤ ꯊꯥꯗꯣꯛꯅꯕꯒꯤꯗꯃꯛ ꯃꯅꯤꯡꯂꯣꯝꯗ ꯆꯦꯟꯊꯣꯛꯈ꯭ꯔꯦ ꯃꯁꯤꯗ ꯐꯥꯗꯔ ꯕꯤꯌꯣꯀꯥꯅꯗꯤ ꯃꯈꯣꯏꯒꯤ ꯀꯤꯡ ꯑꯦꯜꯐ꯭ꯔꯦꯗꯇꯤ ꯂꯩꯍꯧꯔꯦ ꯍꯥꯏꯅ ꯂꯥꯎꯔꯤ ꯃꯁꯤꯕꯨ ꯌꯪ ꯑꯣꯗꯥꯅꯁꯨ ꯇꯥꯔꯕꯁꯨ ꯇꯥꯁꯟꯅꯗꯅ ꯃꯈꯣꯏꯒꯤ ꯍꯥꯟꯅ ꯃꯊ꯭ꯋꯥꯏ ꯍꯤꯡꯅꯕꯒꯤꯗꯃꯛ ꯆꯦꯜꯍꯧꯅꯕ ꯊꯧꯔꯥꯡ ꯇꯧꯈ꯭ꯔꯦ ꯁꯣꯝꯗꯁꯨ ꯆꯪꯉꯛꯏꯕ ꯕꯥꯏꯀꯤꯡꯁꯤꯡꯁꯤꯅ ꯁꯤꯇꯤꯁꯤꯗ ꯂꯩꯔꯝꯂꯤꯕ ꯄ꯭ꯔꯖꯥ ꯈꯪꯗꯦ ꯑꯉꯥꯡ ꯈꯪꯗꯦ ꯈꯨꯗꯤꯡꯃꯛ ꯑꯃꯠꯇ ꯂꯦꯝꯅ ꯊꯥꯗꯕꯤ ꯇꯨꯝꯅ ꯍꯥꯠꯂꯒ ꯑꯗꯨꯃꯛ ꯆꯪꯁꯜꯂꯛꯂꯤ ꯌꯪ ꯔꯦꯒꯅꯔꯁꯟꯅꯁꯨ ꯂꯩꯔꯤꯕ ꯌꯨꯝꯁꯤꯡꯁꯤꯒꯤ ꯊꯣꯡ ꯐꯛꯀꯥꯏꯗꯨꯅ ꯆꯪꯂꯒ ꯂꯩꯔꯝꯂꯤꯕ ꯅꯨꯄꯤ ꯑꯉꯥꯡ ꯈꯨꯗꯤꯡꯃꯛ ꯇꯝꯊꯤꯅ ꯌꯥꯟꯊꯠꯇꯨꯅ ꯍꯥꯠꯂꯤ ꯒꯨꯇ꯭ꯔꯨꯝꯁꯨ ꯃꯐꯝꯁꯤꯒꯤ ꯀꯤꯡꯅ ꯂꯩꯔꯝꯒꯗꯕ ꯀꯣꯅꯨꯡꯒꯤ ꯃꯥꯏꯀꯩꯁꯤꯗ ꯁꯨꯝ ꯆꯪꯂꯛꯂꯒ ꯃꯃꯥꯡꯗ ꯂꯩꯔꯝꯕ ꯃꯤ ꯈꯨꯗꯤꯡꯃꯛ ꯂꯣꯏꯅ ꯍꯥꯠꯂꯤ ꯁꯣꯝꯗꯅ ꯌꯪ ꯑꯣꯗꯥꯗꯤ ꯃꯅꯤꯡꯂꯣꯝꯗ ꯐꯥꯎꯗꯣꯔꯛꯇꯨꯅ ꯃꯈꯣꯏ ꯑꯣꯐꯤꯁꯦꯜ ꯈꯔꯁꯤ ꯐꯥꯗꯔ ꯕꯤꯌꯣꯀꯥ ꯌꯥꯎꯅ ꯋꯤꯟꯆꯦꯁꯇꯔ ꯁꯤꯇꯤꯁꯤ ꯊꯥꯗꯣꯛꯇꯨꯅ ꯆꯦꯟꯈ꯭ꯔꯦ ꯑꯗꯨꯒ ꯎꯇ꯭ꯔꯤꯠ ꯂꯤꯑꯣꯐ꯭ꯔꯤꯛ ꯑꯃꯗꯤ ꯁꯦꯗꯣ ꯀ꯭ꯋꯤꯟ ꯑꯦꯁꯤꯟꯗꯤ ꯂꯨꯝꯗꯨꯅ ꯖꯒꯥ ꯑꯃꯗ ꯆꯪꯁꯤꯜꯂꯛꯂꯤ ꯃꯁꯤꯗ ꯃꯉꯣꯟꯗ ꯑꯦꯇꯦꯛ ꯇꯧꯔꯛꯄ ꯕꯥꯏꯀꯤꯡꯁ ꯑꯃꯁꯨ ꯎꯇ꯭ꯔꯤꯠꯅ ꯌꯥꯝ ꯍꯩꯁꯤꯡꯅ ꯍꯥꯠꯇꯣꯛꯈ꯭ರೆ ꯑꯗꯨꯒ ꯌꯨꯝꯁꯤꯒꯤ ꯃꯊꯛ ꯊꯪꯕ ꯁꯔꯨꯛꯁꯤꯗ ꯐ꯭ꯂꯣꯔ ꯑꯃ ꯂꯩꯕꯁꯤ ꯊꯦꯡꯅꯕꯗꯒꯤ ꯃꯈꯣꯏ ꯍꯨꯝ ꯀꯥꯈꯠꯇꯨꯅ ꯂꯣꯠꯅꯕꯒꯤꯗꯃꯛ ꯁꯦꯝ ꯁꯥꯈ꯭ꯔꯦ ꯁꯣꯝꯗꯅ ꯑꯃꯨꯛ ꯑꯦꯊꯦꯂꯣꯐꯅ ꯀꯤꯡ ꯑꯦꯜꯐ꯭ꯔꯦꯗꯅ ꯂꯩꯒꯗꯕ ꯖꯒꯥꯁꯤꯗ ꯆꯪꯁꯤꯜꯂꯛꯇꯨꯅ ꯅꯤꯡꯊꯧꯅ ꯎꯞꯀꯗꯕ ꯀꯤꯡ ꯑꯦꯜꯐ꯭ꯔꯦꯗꯅ ꯎꯞꯄ ꯅꯤꯡꯊꯧꯒꯤ ꯀ꯭ꯔꯥꯎꯟ ꯑꯗꯨ ꯀꯣꯏꯊꯤ ꯊꯤꯗꯨ ꯂꯩꯔꯤ ꯃꯍꯥꯛꯅ ꯎꯄꯨꯁꯤꯡꯁꯤ ꯍꯥꯡꯗꯨꯅ ꯁꯨꯝ ꯌꯦꯡꯉꯛꯄꯗ ꯑꯔꯣꯏꯕꯗ ꯐꯪꯂꯦ ꯃꯐꯝꯁꯤꯗꯁꯨ ꯒꯨꯇ꯭ꯔꯨꯝꯅ ꯀꯤꯡ ꯑꯦꯜꯐ꯭ꯔꯦꯗꯀꯤ ꯃꯤꯡꯕꯨ ꯀꯧꯗꯨꯅ ꯂꯥꯎꯔꯒ ꯆꯪꯉꯛꯄꯁꯤꯁꯨ ꯑꯦꯊꯦꯂꯣꯐꯅ ꯇꯥꯔꯦ ꯒꯨꯇ꯭ꯔꯨꯝꯅ ꯃꯥꯒꯤ ꯂꯥꯟꯃꯤꯁꯤꯡꯁꯤꯒ ꯃꯐꯝꯁꯤ ꯍꯦꯛ ꯌꯧꯔꯛꯄꯒ ꯂꯩꯔꯤꯕ ꯄꯥꯁꯇꯔ ꯃꯆꯥꯁꯤꯡꯁꯤ ꯀꯛꯇꯨꯅ ꯍꯥꯠꯄ ꯍꯧꯔꯛꯂꯦ ꯄꯥꯁꯇꯔ ꯅꯍꯥ ꯑꯃꯅꯁꯨ ꯀ꯭ꯔꯣꯁ ꯃꯥ ꯑꯃ ꯄꯥꯏꯗꯨꯅ ꯒꯨꯇ꯭ꯔꯨꯝꯗ ꯎꯠꯇꯨꯅ ꯃꯥꯒꯤ ꯃꯅꯥꯛꯇꯗꯤ ꯆꯪꯁꯤꯜꯂꯛꯀꯅꯨ ꯏꯁꯣꯔꯒꯤ ꯄꯥꯞ ꯁꯣꯏꯗꯅ ꯐꯪꯒꯅꯤ ꯍꯥꯏꯗꯨꯅ ꯂꯥꯎꯔꯤ ꯑꯗꯨꯕꯨ ꯒꯨꯇ꯭ꯔꯨꯝꯗꯗꯤ ꯃꯁꯤꯒꯨꯝꯕ ꯋꯥꯐꯝꯁꯤ ꯃꯋꯥ ꯑꯝꯇ ꯂꯧꯕ ꯅꯠꯇꯦ ꯃꯍꯥꯛꯅ ꯅꯤꯄꯥꯁꯤꯅ ꯀ꯭ꯔꯣꯁ ꯃꯥꯔꯛ ꯄꯥꯏꯔꯤꯕ ꯃꯈꯨꯠ ꯑꯁꯤ ꯀꯛꯊꯠꯈ꯭ꯔꯦ ꯑꯗꯨꯒ ꯀꯤꯡ ꯑꯦꯊꯦꯜꯐ꯭ꯔꯦꯗꯄꯨ ꯀꯣꯏꯂꯥꯎ ꯂꯥꯎꯗꯨꯅ ꯀꯧꯔꯤ ꯑꯗꯨꯕꯨ ꯃꯐꯝꯁꯤꯗ ꯀꯤꯡ ꯑꯦꯜꯐ꯭ꯔꯦꯗꯇꯤ ꯂꯩꯇ꯭ꯔꯦ ꯃꯍꯥꯛꯁꯨ ꯃꯇꯨ ꯃꯆꯥ ꯄꯨꯗꯨꯅ ꯃꯐꯝꯁꯤ ꯊꯥꯗꯣꯛꯇꯨꯅ ꯆꯦꯟꯈ꯭ꯔꯕꯅꯤ ꯒꯨꯇ꯭ꯔꯨꯝꯅ ꯍꯧꯖꯤꯛ ꯃꯥꯅ ꯃꯈꯨꯠ ꯀꯛꯊꯠꯈ꯭ꯔꯕ ꯄꯥꯁꯇꯔ ꯑꯉꯥꯡ ꯑꯁꯤ ꯅꯊꯋꯥꯏꯗꯨ ꯍꯤꯡꯅꯤꯡꯂꯕꯗꯤ ꯃꯐꯝꯁꯤ ꯊꯥꯗꯣꯛꯇꯨꯅ ꯆꯦꯟꯈ꯭ꯔꯣ ꯍꯥꯏꯗꯨꯅ ꯌꯥꯊꯪ ꯄꯤꯔꯤ ꯄꯥꯁꯇꯔꯁꯤꯁꯨ ꯉꯁꯥꯏꯗꯒꯤ ꯃꯈꯣꯏꯒꯤ ꯏꯁꯣꯔꯅ ꯃꯍꯥꯛꯄꯨ ꯀꯟꯕꯤꯒꯅꯤ ꯃꯉꯣꯟꯗꯗꯤ ꯕꯥꯏꯀꯤꯡꯁ ꯅꯈꯣꯏꯅ ꯀꯔꯤꯁꯨ ꯁꯣꯛꯄ ꯉꯝꯃꯣꯏ ꯍꯥꯏꯗꯨꯅ ꯌꯥꯝ ꯊꯥꯖꯅ ꯍꯥꯏꯔꯝꯕꯗꯨ ꯃꯈꯨꯠ ꯅꯥꯝꯃ ꯀꯛꯄ ꯍꯧꯔꯛꯄꯗꯒꯤ ꯌꯥꯝ ꯀꯤꯅ ꯃꯐꯝꯁꯤ ꯊꯥꯗꯣꯛꯇꯨꯅ ꯆꯦꯟꯈ꯭ꯔꯦ ꯃꯁꯤꯗ ꯇꯧꯔꯤꯕꯁꯤꯡꯁꯤ ꯉꯁꯥꯏꯗꯒꯤ ꯑꯦꯊꯦꯂꯣꯐꯅꯁꯨ ꯂꯨꯝꯂꯒ ꯌꯦꯡꯗꯨ ꯂꯩꯔꯤꯕꯅꯤ ꯍꯧꯖꯤꯛ ꯃꯐꯝꯁꯤꯗ ꯒꯨꯇ꯭ꯔꯨꯝꯅ ꯃꯥꯒꯤ ꯂꯥꯟꯃꯤꯁꯤꯡ ꯂꯣꯏꯅ ꯊꯥꯗꯣꯛꯈ꯭ꯔꯒ ꯃꯥ ꯈꯛꯇ ꯂꯩꯍꯧꯔꯤ ꯃꯁꯤꯒꯤ ꯇꯟꯖꯥ ꯂꯧꯗꯨꯅ ꯑꯦꯊꯦꯂꯣꯐꯅ ꯌꯥꯝ ꯀꯤꯅ ꯃꯍꯥꯛꯁꯨ ꯃꯐꯝꯁꯤꯒꯤ ꯅꯤꯡꯊꯧꯒꯤ ꯀ꯭ꯔꯥꯎꯟ ꯑꯁꯤ ꯄꯥꯏꯗꯨꯅ ꯊꯣꯛꯂꯛꯂꯒ ꯃꯇꯨꯡ ꯑꯣꯟꯊꯣꯛꯇꯨꯅ ꯂꯩꯔꯤꯕ ꯒꯨꯇ꯭ꯔꯨꯝꯗ ꯍꯥꯏꯔꯛꯂꯤ ꯑꯗꯣꯝ ꯒ꯭ꯔꯦꯠ ꯋꯥꯔꯤꯌꯔꯒꯤ ꯃꯤꯡꯊꯣꯟ ꯐꯪꯈ꯭ꯔꯕ ꯕꯥꯏꯀꯤꯡꯁꯤꯡꯒꯤ ꯑꯊꯧꯕ ꯒꯨꯇ꯭ꯔꯨꯝ ꯍꯥꯏꯔꯤꯕꯗꯨ ꯅꯠꯇ꯭ꯔꯥ ꯑꯩꯒꯤ ꯏꯃꯤꯡꯅ ꯑꯦꯊꯦꯂꯣꯐ ꯃꯇꯝ ꯑꯃꯒꯤ ꯀꯤꯡ ꯑꯦꯊꯦꯜꯔꯦꯗꯀꯤ ꯃꯆꯥꯅꯨꯄꯥꯅꯤ ꯑꯩꯒꯤ ꯑꯪꯀꯜ ꯑꯦꯜꯐ꯭ꯔꯦꯗꯅ ꯑꯩꯒꯤ ꯑꯣꯏꯖꯒꯗꯕ ꯃꯐꯝꯁꯤꯒꯤ ꯀꯤꯡꯒꯤ ꯀ꯭ꯔꯥꯎꯟ ꯑꯁꯤ ꯑꯩꯉꯣꯟꯗꯒꯤ ꯃꯨꯟꯕꯤꯈꯤꯕꯅꯤ ꯉꯁꯤꯗꯤ ꯀ꯭ꯔꯥꯎꯟ ꯑꯗꯨ ꯑꯩꯅ ꯑꯃꯨꯛ ꯐꯪꯖꯔꯦ ꯍꯥꯏꯗꯨꯅ ꯃꯁꯥ ꯃꯊꯟꯇ ꯎꯠꯁꯟꯖꯈ꯭ꯔꯦ ꯍꯧꯖꯤꯛꯇꯤ ꯃꯐꯝꯁꯤꯒꯤ ꯀꯤꯡꯁꯨ ꯑꯩꯅ ꯑꯣꯏꯔꯕꯅꯤ ꯑꯗꯨꯅ ꯃꯐꯝꯁꯤꯗ ꯑꯃꯨꯛ ꯍꯟꯅ ꯁꯥꯟꯇꯤ ꯍꯟꯖꯜꯂꯛꯅꯕ ꯋꯥꯔꯤ ꯁꯥꯟꯅꯁꯤ ꯍꯥꯏꯔꯨꯔꯦ ꯃꯁꯤꯗ ꯒꯨꯇ꯭ꯔꯨꯝꯅ ꯃꯤ ꯎꯁꯤꯠꯇꯅ ꯑꯦꯊꯦꯂꯣꯐꯀꯤ ꯃꯀꯣꯛꯇ ꯎꯞꯄꯤꯕ ꯀ꯭ꯔꯥꯎꯟꯁꯤ ꯂꯧꯊꯣꯛꯂꯒ ꯅꯈꯣꯏꯒ ꯑꯩ ꯑꯃꯨꯛ ꯍꯟꯅ ꯑꯣꯟꯁꯟꯅꯔꯒ ꯋꯥꯔꯤ ꯁꯥꯟꯅꯔꯣꯏ ꯍꯥꯏꯗꯨꯅ ꯑꯦꯊꯦꯂꯣꯐꯁꯤ ꯐꯨꯗꯕ ꯍꯧꯔꯛꯂꯦ ꯃꯄꯥꯟꯂꯣꯝꯗꯅ ꯕꯥꯏꯀꯤꯡꯁ ꯂꯥꯟꯃꯤꯁꯤꯡꯁꯤꯅ ꯃꯐꯝꯁꯤꯒꯤ ꯅꯨꯄꯤ ꯑꯉꯥꯡ प्रजासिंग अमदी लानमीसिंगसी लोइन हातोलगा लुट तौदुन लेरी सोमदन उट्रिटका लियोफ्रिकका क्वीन एसिनगसी दोलान मथक अमदा लोतुर लेरिबनी मसिदा मखोगी मखा थंग फ्लोर सिदा बाइकिंग लानमी खरना सेक्शन निंगोल अमा पुछलक्तुना सराक तमदुना रेप तौब हौख्रे मसिबु मथकसिदगी सेडो क्वीन एसिनसु उरे मखादा बाइकिंग सिंगना रेप तौबिरिबा नुपीसिनसु एसिनना मथकता लेबसी उरे
ꯃꯁꯤꯗ ꯑꯦꯁꯦꯟꯁꯨ ꯌꯦꯡꯕ ꯉꯝꯃꯛꯇꯕꯗꯒꯤ ꯃꯍꯥꯛꯁꯨ ꯅꯨꯄꯤꯅꯤꯅ ꯊꯥꯡ ꯁꯣꯔꯤ ꯑꯃ ꯁꯠꯇꯣꯛꯂꯒ ꯆꯣꯡꯊꯔꯒ ꯔꯦꯞ ꯇꯧꯔꯤꯕ ꯅꯤꯄꯥ ꯑꯁꯤ ꯃꯉꯛꯁꯝꯗ ꯊꯤꯟꯖꯤꯟꯗꯨꯅ ꯍꯥꯠꯇꯣꯛꯈ꯭ꯔꯦ꯫ ꯎꯇ꯭ꯔꯤꯠꯀ ꯂꯤꯑꯣꯐ꯭ꯔꯤꯛꯀꯁꯨ ꯆꯣꯡꯊꯗꯨꯅ ꯂꯦꯝꯍꯧꯔꯤꯕ ꯂꯥꯟꯃꯤꯁꯤꯡꯁꯤ ꯌꯥꯝ ꯍꯩꯁꯤꯡꯅ ꯃꯈꯣꯟ ꯊꯣꯛꯍꯟꯗꯕꯤ ꯍꯥꯠꯈ꯭ꯔꯦ꯫ ꯃꯈꯣꯏ ꯑꯍꯨꯝꯅ ꯍꯧꯖꯤꯛ ꯃꯔꯥꯏꯕꯛ ꯐꯔꯕ ꯅꯨꯄꯤꯁꯤꯃꯗꯤ ꯚꯥꯏꯀꯤꯡꯁꯤꯡꯗꯒꯤ ꯃꯊ꯭ꯋꯥꯏ ꯀꯟꯕ ꯉꯝꯍꯧꯔꯦ꯫ ꯃꯁꯤꯗꯒꯤ ꯎꯇ꯭ꯔꯤꯠꯀꯤ ꯄ꯭ꯂꯥꯟꯗꯒꯤ ꯂꯤꯑꯣꯐ꯭ꯔꯤꯛꯄꯨ ꯃꯁꯛ ꯈꯪꯗꯅꯕꯒꯤꯗꯃꯛ ꯚꯥꯏꯀꯤꯡꯒꯤ ꯗ꯭ꯔꯦꯁ ꯁꯦꯠꯆꯜꯍꯜꯂꯒ ꯀ꯭ꯋꯤꯟ ꯏꯁꯤꯟꯒ ꯍꯧꯖꯤꯛ ꯃꯈꯣꯏꯅ ꯀꯟꯕꯤꯈ꯭ꯔꯕ ꯅꯨꯄꯤꯁꯤꯒꯤꯅ ꯃꯈꯨꯠꯇ ꯊꯧꯔꯤ ꯄꯨꯟꯕ ꯁꯥꯗꯨꯅ ꯍꯥꯏꯕꯗꯤ ꯃꯈꯣꯏꯅꯤꯅ ꯐꯥꯕ ꯁꯥꯗꯨꯅ ꯃꯐꯝꯁꯤꯗꯒꯤ ꯆꯦꯟꯈꯤꯅꯕꯒꯤꯗꯃꯛ ꯊꯣꯛꯂꯛꯂꯤ꯫ ꯃꯁꯤꯗ ꯃꯄꯥꯟꯗ ꯂꯩꯔꯝꯂꯤꯕ ꯚꯥꯏꯀꯤꯡꯁꯤꯡꯁꯤꯅꯗꯤ ꯎꯇ꯭ꯔꯤꯠ ꯍꯣꯏꯁꯤ ꯃꯈꯣꯏꯒꯤ ꯃꯤ ꯑꯣꯏꯔꯕꯣꯏ ꯑꯗꯨꯃꯛ ꯈꯟꯈ꯭ꯔꯦ꯫ ꯑꯗꯨꯕꯨ ꯍꯧꯖꯤꯛ ꯕ꯭ꯔꯤꯗꯥꯅꯗꯤ ꯎꯇ꯭ꯔꯤꯠꯄꯨ ꯃꯁꯛ ꯈꯪꯕꯅꯤꯅ ꯇꯨꯡꯂꯣꯝꯗꯒꯤ ꯀꯧꯔꯛꯂꯤ꯫ ꯎꯇ꯭ꯔꯤꯠꯅꯁꯨ ꯕ꯭ꯔꯤꯗꯥ ꯎꯕꯗ ꯍꯔꯥꯎꯕ ꯐꯥꯎꯖꯗꯨꯅ ꯃꯅꯥꯛꯇ ꯆꯪꯁꯤꯟꯒꯦ ꯇꯧꯔꯨꯔꯦ꯫ ꯑꯗꯨꯕꯨ ꯕ꯭ꯔꯤꯗꯥꯅ ꯃꯇꯨꯡ ꯍꯟꯇꯣꯛꯂꯒ ꯃꯅꯥꯛꯇ ꯆꯪꯁꯤꯜꯂꯛꯀꯅꯨ ꯍꯥꯏꯔꯛꯂꯤ꯫ ꯕ꯭ꯔꯤꯗꯥꯒꯤ ꯋꯥꯐꯝꯁꯤꯗ ꯎꯇ꯭ꯔꯤꯠꯁꯨ ꯃꯊ꯭ꯋꯥꯏ ꯅꯨꯡꯉꯥꯏꯇ꯭ꯔꯦ꯫ ꯃꯁꯤꯗ ꯕ꯭ꯔꯤꯗꯥꯅ ꯎꯇ꯭ꯔꯤꯠ ꯍꯣꯏꯁꯤ ꯐꯥꯖꯟꯒꯦ ꯍꯥꯠꯇꯣꯛꯀꯦ ꯍꯥꯏꯕꯁꯤꯗꯤ ꯌꯥꯝ ꯂꯥꯏꯔꯕꯅꯤ, ꯃꯔꯝꯗꯤ ꯑꯀꯣꯏꯕꯁꯤꯗ ꯚꯥꯏꯀꯤꯡꯁ ꯃꯌꯥꯝ ꯑꯃ ꯆꯥꯏꯗꯨꯅ ꯂꯩꯔꯤꯕꯅꯤ꯫ ꯑꯗꯨꯕꯨ ꯃꯍꯥꯛꯅ ꯃꯁꯤꯃꯛꯇꯤ ꯇꯧꯕꯤꯗꯦ꯫ ꯃꯌꯥꯝ ꯎꯗ꯭ꯔꯤꯉꯩ ꯃꯐꯝꯁꯤ ꯊꯥꯗꯣꯛꯇꯨꯅ ꯆꯠꯈ꯭ꯔꯣ ꯍꯥꯏꯔꯝꯂꯒ ꯕ꯭ꯔꯤꯗꯥꯅ ꯀꯔꯤꯝꯇ ꯇꯧꯕꯤꯔꯝꯗꯕꯤ ꯆꯠꯈ꯭ꯔꯦ꯫ ꯎꯇ꯭ꯔꯤꯠꯁꯨ ꯕ꯭ꯔꯤꯗꯥꯒꯤ ꯃꯑꯣꯡꯁꯤꯗ ꯃꯊ꯭ꯋꯥꯏ ꯅꯨꯡꯉꯥꯏꯖꯗ꯭ꯔꯕꯁꯨ ꯕ꯭ꯔꯤꯗꯥꯕꯨ ꯊꯦꯝꯅꯤꯡꯂꯕꯁꯨ ꯇꯟꯖꯥꯁꯤꯗꯗꯤ ꯃꯇꯥꯡ ꯆꯥꯗ꯭ꯔꯕꯅꯤꯅ ꯎꯄꯥꯏ ꯂꯩꯇꯅ ꯃꯈꯣꯏ ꯃꯔꯤ ꯃꯐꯝꯁꯤꯗꯒꯤ ꯄ꯭ꯔꯞ ꯊꯣꯛꯂꯛꯂꯤ꯫ ꯎꯆꯤꯟ ꯅꯥꯆꯤꯟꯅ ꯃꯈꯣꯏ ꯃꯔꯤꯗꯤ ꯈꯨꯗꯣꯡꯊꯤꯅꯤꯡꯉꯥꯏ ꯑꯣꯏꯔꯕ ꯃꯐꯝꯁꯤꯗꯒꯤ ꯃꯊ꯭ꯋꯥꯏ ꯐꯥꯎꯕꯗ ꯍꯤꯡꯍꯧꯔꯦ꯫ ꯃꯁꯤꯗꯒꯤ ꯃꯈꯣꯏ ꯃꯔꯤꯁꯤ ꯋꯤꯟꯆꯦꯁꯇꯔꯗꯒꯤ ꯈꯔ ꯊꯥꯞꯅ ꯆꯠꯊꯣꯔꯛꯂꯒ ꯏꯁꯤꯡ ꯃꯄꯥꯟꯅꯕꯗ ꯃꯩ ꯇꯦꯛꯇꯨꯅ ꯂꯩꯔꯤ꯫ ꯃꯁꯤꯗ ꯃꯈꯣꯏꯅ ꯁꯥꯟꯅꯔꯤꯕ ꯋꯥꯔꯤꯁꯤꯁꯨ ꯍꯧꯖꯤꯛ ꯊꯦꯡꯅꯔꯛꯈꯤꯕ ꯕ꯭ꯔꯤꯗꯥꯒꯤ ꯃꯇꯥꯡꯗꯅꯤ꯫ ꯋꯥꯐꯝꯁꯤ ꯂꯤꯑꯣꯐ꯭ꯔꯤꯛꯅ ꯍꯧꯗꯣꯛꯂꯤ꯫ ꯎꯇ꯭ꯔꯤꯠ, ꯕ꯭ꯔꯤꯗꯥꯗꯨ ꯅꯪꯉꯣꯟꯗ ꯌꯥꯝꯅ ꯁꯥꯎꯕ ꯃꯥꯜꯂꯤ, ꯅꯪꯕꯨ ꯋꯥꯔꯧꯕ ꯃꯥꯜꯂꯤ ꯍꯥꯏꯔꯤ꯫ ꯎꯇ꯭ꯔꯤꯠꯅꯁꯨ ꯃꯊ꯭ꯋꯥꯏ ꯅꯨꯡꯉꯥꯏꯇꯅ ꯈꯨꯝꯂꯤ, ꯃꯍꯥꯛ ꯌꯥꯝꯅ ꯍꯣꯡꯉꯝꯃꯦ꯫ ꯍꯣꯏ, ꯑꯩꯁꯨ ꯃꯥꯅ ꯎꯕꯗ ꯑꯍꯣꯡꯕꯕꯨꯗꯤ ꯂꯩꯔꯝꯒꯅꯤ, ꯑꯗꯨꯕꯨ ꯃꯥꯗꯤ ꯄꯨꯡꯑꯣꯟ ꯑꯣꯜꯂꯝꯃꯦ ꯍꯥꯏꯔꯤ꯫ ꯁꯦꯗꯣ ꯀ꯭ꯋꯤꯟ ꯑꯦꯁꯤꯟ ꯑꯃꯨꯛ ꯍꯧꯖꯤꯛ ꯊꯦꯡꯅꯔꯛꯈꯤꯕ ꯕ꯭ꯔꯤꯗꯥ ꯍꯥꯏꯔꯤꯕ ꯅꯨꯄꯤꯗꯨꯅ ꯅꯪꯕꯨ ꯅꯨꯡꯁꯤꯖꯔꯝꯕ꯭ꯔꯥ, ꯀꯌꯥꯝ ꯀꯨꯏꯅ ꯄꯨꯜꯂꯝꯕꯅꯣ ꯍꯥꯏꯗꯨꯅ ꯍꯪꯂꯤ꯫ ꯃꯁꯤꯗ ꯎꯇ꯭ꯔꯤꯠꯅꯗꯤ ꯑꯦꯁꯤꯟꯒꯤ ꯄꯥꯎꯈꯨꯝꯁꯤ ꯄꯤꯗꯦ꯫ ꯄꯥꯎꯈꯨꯝꯁꯤ ꯂꯤꯑꯣꯐ꯭ꯔꯤꯛꯅ ꯑꯣꯏꯅ ꯂꯤꯔꯛꯇꯨꯅ ꯕ꯭ꯔꯤꯗꯥꯒ ꯎꯇ꯭ꯔꯤꯠꯀ ꯃꯇꯝ ꯑꯃ ꯂꯣꯏꯅꯔꯝꯕ ꯄꯨꯜꯂꯝꯕꯒꯤ ꯋꯥꯔꯤꯁꯤꯡꯗꯨ ꯂꯣꯏꯅ ꯂꯤꯔꯛꯂꯤ꯫ ꯁꯦꯗꯣ ꯀ꯭ꯋꯤꯟ ꯑꯦꯁꯤꯟꯁꯨ ꯋꯥꯔꯤꯁꯤꯡꯁꯤ ꯇꯥꯔꯕ ꯃꯇꯨꯡ ꯋꯥ ꯃꯈꯥ ꯇꯥꯗꯕꯤ ꯎꯪꯗꯨꯅ ꯇꯨꯃꯤꯟꯅ ꯂꯩꯈ꯭ꯔꯦ꯫ ꯃꯁꯤꯗ ꯃꯈꯣꯏꯅ ꯀꯟꯕꯤꯔꯛꯈꯤꯕ ꯅꯨꯄꯤꯁꯤꯁꯨ ꯑꯃꯨꯛ ꯆꯪꯁꯤꯜꯂꯛꯇꯨꯅ ꯎꯇ꯭ꯔꯤꯠꯀꯤ ꯂꯣꯏꯅꯕꯤ ꯃꯦꯗ꯭ꯔꯤꯠꯀꯤ ꯃꯇꯥꯡꯗꯁꯨ ꯋꯥꯔꯤ ꯍꯧꯗꯣꯔꯛꯂꯤ꯫ ꯑꯗꯨꯒ ꯅꯨꯡꯁꯤꯕ ꯍꯥꯏꯕꯁꯤ ꯀꯔꯤꯅꯣ ꯍꯥꯏꯕꯁꯤꯒꯤ ꯃꯇꯥꯡꯗ ꯅꯨꯄꯤꯁꯤꯅ ꯎꯇ꯭ꯔꯤꯠ ꯍꯣꯏ ꯂꯤꯑꯣꯐ꯭ꯔꯤꯛ ꯍꯣꯏꯗ ꯄꯥꯎꯇꯥꯛ ꯀꯌꯥ ꯑꯃ ꯄꯤꯔꯛꯂꯤ꯫ ꯑꯔꯣꯏꯕꯗ ꯅꯨꯄꯤꯁꯤꯅ ꯃꯈꯣꯏ ꯀꯤꯡ ꯑꯦꯜꯐ꯭ꯔꯦꯗꯇꯤ ꯍꯤꯡꯉꯝꯒꯗꯧꯔꯤꯕ꯭ꯔꯥ ꯁꯤꯔꯝꯒꯗꯧꯔꯤꯕ꯭ꯔꯥ ꯍꯥꯏꯕꯗꯨ ꯈꯪꯗ꯭ꯔꯦ ꯍꯥꯏꯔꯛꯂꯤ꯫ ꯇꯁꯦꯡꯕꯁꯨ ꯀꯤꯡ ꯑꯦꯜꯐ꯭ꯔꯦꯗꯇꯤ ꯍꯧꯖꯤꯛ ꯃꯐꯝ ꯈꯪꯗꯅ ꯂꯩꯔꯤꯕꯅꯤ꯫ ꯀꯅꯥꯝꯇꯅ ꯃꯍꯥꯛꯁꯤ ꯀꯅꯥꯒ ꯆꯠꯈꯤ, ꯀꯝꯗꯧꯈ꯭ꯔꯦ ꯍꯥꯏꯕꯗꯨ ꯈꯪꯗ꯭ꯔꯦ꯫ ꯁꯦꯗꯣ ꯀ꯭ꯋꯤꯟ ꯑꯦꯁꯤꯟꯁꯨ ꯑꯩ ꯑꯉꯥꯟꯕꯁꯤ ꯍꯩꯅꯗ꯭ꯔꯦ, ꯑꯃꯝꯕ ꯖꯒꯥ ꯑꯃꯗ ꯄꯣꯊꯥꯔꯨꯔꯒꯦ ꯍꯥꯏꯔꯝꯂꯒ ꯆꯠꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯋꯦꯁꯦꯛꯁꯀꯤ ꯑꯦꯊꯦꯜꯅꯤ ꯍꯥꯏꯔꯤꯕ ꯖꯒꯥ ꯄꯥꯠ ꯑꯣꯏ ꯀꯔꯤ ꯑꯣꯏ ꯇꯧꯕ ꯃꯐꯝꯁꯤꯗ ꯂꯥꯛꯂꯤ꯫ ꯎꯇ꯭ꯔꯤꯠ ꯍꯣꯏꯁꯨ ꯃꯐꯝꯁꯤ ꯐꯥꯎꯗꯨꯅ ꯋꯤꯟꯆꯦꯁꯇꯔꯗꯒꯤ ꯁꯨꯝ ꯂꯥꯞꯊꯣꯔꯛꯄꯗꯗꯤ ꯆꯔꯆꯇ ꯂꯩꯕ ꯂꯥꯏꯄꯨꯁꯤꯡꯒꯤ ꯗ꯭ꯔꯦꯁ ꯁꯦꯠꯄ ꯃꯤꯑꯣꯏ ꯈꯔ ꯏꯁꯤꯡꯁꯤ ꯂꯥꯟꯗꯨꯅ ꯆꯠꯅꯕꯒꯤꯗꯃꯛ ꯌꯥꯝ ꯐꯤꯡꯅ ꯊꯧꯔꯥꯡ ꯇꯧꯗꯨꯅ ꯂꯩꯔꯝꯂꯤ꯫ ꯃꯈꯣꯏꯒꯤ ꯃꯇꯨꯡꯗꯁꯨ ꯚꯥꯏꯀꯤꯡꯁ ꯈꯔ ꯁꯒꯣꯜ ꯇꯣꯡꯗꯨꯅ ꯀꯟꯅ ꯇꯥꯟꯅꯔꯛꯂꯤ꯫ ꯃꯁꯤ ꯎꯕꯗꯒꯤ ꯎꯇ꯭ꯔꯤꯠꯀ ꯂꯤꯑꯣꯐ꯭ꯔꯤꯛꯀꯁꯨ ꯃꯊ꯭ꯋꯥꯏ ꯍꯤꯡꯅꯕ ꯆꯦꯟꯖꯔꯛꯂꯤꯕ ꯃꯤꯑꯣꯏꯁꯤꯡꯁꯤꯕꯨ ꯀꯟꯕꯤꯅꯕ ꯑꯃꯗꯤ ꯇꯥꯟꯅꯔꯛꯂꯤꯕ ꯚꯥꯏꯀꯤꯡꯁꯤꯡꯁꯤꯒ ꯊꯦꯡꯅꯅꯕꯒꯤꯗꯃꯛ ꯆꯦꯟꯊꯣꯛꯈ꯭रे꯫ ꯃꯈꯣꯏꯅ ꯍꯧꯖꯤꯛ ꯁꯒꯣꯜ ꯇꯣꯡꯗꯨꯅ ꯂꯥꯛꯂꯤꯕ ꯚꯥꯏꯀꯤꯡꯁꯤꯡꯁꯤꯗꯤ ꯌꯥꯝ ꯂꯥꯏꯅ ꯍꯥꯠꯄ ꯉꯝꯂꯦ꯫ ꯈꯔ ꯂꯥꯞꯇꯛꯅꯁꯨ ꯃꯁꯤꯡ ꯌꯥꯝꯂꯕ ꯚꯥꯏꯀꯤꯡꯁ ꯃꯌꯥꯝ ꯑꯃ ꯃꯈꯣꯏꯔꯣꯝꯗ ꯃꯐꯝꯁꯤꯗ ꯆꯦꯟꯁꯤꯜꯂꯛꯄꯁꯤꯁꯨ ꯎꯔꯤ꯫ ꯃꯁꯤꯗꯒꯤ ꯎꯇ꯭ꯔꯤꯠꯀ ꯂꯤꯑꯣꯐ꯭ꯔꯤꯛꯀꯅꯁꯨ ꯃꯈꯣꯏ ꯃꯌꯥꯝꯁꯤꯒ ꯃꯈꯣꯏꯅꯤ ꯈꯛꯇꯒ ꯊꯦꯡꯅꯕꯗꯤ ꯌꯥꯔꯣꯏꯗꯕꯅꯤꯅ ꯍꯤꯁꯤ ꯄ꯭ꯔꯞ ꯊꯧꯔꯥꯡ ꯇꯧꯗꯨꯅ ꯃꯌꯥꯝꯁꯤ ꯍꯥꯞꯀꯠꯂꯒ ꯃꯐꯝꯁꯤꯗꯒꯤ ꯅꯥꯟꯊꯣꯛꯄ ꯉꯝꯍꯧꯔꯦ꯫ ꯍꯧꯖꯤꯛ ꯎꯇ꯭ꯔꯤꯠ ꯍꯣꯏꯒꯤ ꯍꯤꯗ ꯇꯣꯡꯂꯛꯂꯤꯕ ꯂꯥꯏꯅꯤꯡꯕꯒꯤ ꯗ꯭ꯔꯦꯁ ꯁꯦꯠꯄ ꯃꯀꯣꯛ ꯈꯨꯝꯗꯨꯅ ꯂꯩꯔꯤꯕ ꯅꯤꯄꯥꯁꯤ ꯃꯀꯣꯛꯁꯤ ꯍꯥꯡꯇꯣꯔꯛꯄꯗꯗꯤ ꯋꯦꯁꯦꯛꯁꯀꯤ ꯀꯤꯡ ꯑꯦꯜꯐ꯭ꯔꯦꯗ ꯑꯣꯏꯗꯨꯅ ꯂꯩꯔꯝꯂꯦ꯫ ꯃꯁꯤꯗ ꯃꯌꯥꯝꯁꯤꯁꯨ ꯄꯨꯡꯉꯛ ꯉꯛꯄ ꯐꯥꯎꯅꯔꯤ꯫ ꯃꯁꯤꯗ ꯂꯤꯑꯣꯐ꯭ꯔꯤꯛꯅ ꯀꯤꯡ ꯑꯦꯜꯐ꯭ꯔꯦꯗꯇ ꯃꯍꯥꯛꯀꯤ ꯐꯦꯃꯤꯂꯤꯗꯤ ꯀꯔꯝ ꯇꯧꯈ꯭ꯔꯦ ꯍꯥꯏꯗꯨꯅ ꯍꯪꯂꯤ꯫ ꯑꯦꯜꯐ꯭ꯔꯦꯗꯅꯁꯨ ꯃꯥꯒꯤ ꯅꯨꯄꯤ ꯑꯉꯥꯡꯁꯤꯡꯗꯤ ꯖꯒꯥ ꯑꯃꯗ ꯍꯥꯟꯅꯅ ꯂꯩꯈ꯭ꯔꯦ, ꯃꯐꯝꯗꯨ ꯇꯥꯅ ꯃꯍꯥꯛꯁꯨ ꯎꯇ꯭ꯔꯤꯠ ꯍꯣꯏꯗ ꯊꯤꯟꯅꯕ ꯍꯥꯏꯔꯤ꯫ ꯃꯁꯤꯗꯒꯤ ꯁꯤꯟꯁꯤ ꯍꯣꯡꯈ꯭ꯔꯦ꯫ ꯍꯧꯖꯤꯛ ꯀꯤꯡ ꯑꯦꯜꯐ꯭ꯔꯦꯗ ꯍꯣꯏꯅ ꯂꯥꯛꯂꯤꯕꯁꯤ ꯃꯥꯒꯤ ꯅꯨꯄꯤ ꯑꯦꯜꯁ꯭ꯋꯦꯠ ꯑꯃꯗꯤ ꯑꯉꯥꯡꯁꯤꯡꯅ ꯊꯨꯡꯈ꯭ꯔꯕ ꯈꯔ ꯆꯥꯎꯈꯠꯄ ꯋꯥꯠꯂꯤꯕ ꯏꯁꯤꯡ ꯃꯄꯥꯟꯗ ꯂꯩꯔꯤꯕ ꯈꯨꯡꯒꯪꯁꯤꯗ ꯉꯥꯏꯗꯨꯅ ꯂꯩꯔꯝꯂꯤ꯫ ꯃꯐꯝꯁꯤꯗ ꯃꯈꯣꯏ ꯃꯌꯥꯝ ꯂꯥꯟꯖꯦꯟꯅꯔꯛꯇꯨꯅ ꯁꯩꯗꯥꯡꯗꯨꯅ ꯂꯩꯔꯤ꯫ ꯃꯐꯝꯁꯤꯗꯤ ꯈꯨꯡꯒꯪ ꯃꯆꯥ ꯑꯣꯏꯕ ꯚꯥꯏꯀꯤꯡꯁꯤꯡꯅꯁꯨ ꯀꯥ ꯍꯦꯟꯅ ꯈꯪꯗ꯭ꯔꯤꯕ ꯖꯒꯥꯅꯤ꯫ ꯂꯝꯕꯤ ꯊꯣꯡꯁꯨ ꯅꯥꯇꯩ ꯆꯥꯗꯕꯗꯒꯤ ꯃꯐꯝꯁꯤꯒꯤ ꯆꯠꯊꯣꯛ ꯆꯠꯁꯤꯟꯁꯤ ꯑꯌꯥꯝꯕꯅ ꯍꯤ ꯑꯣꯏꯅ ꯁꯤꯖꯤꯟꯅꯩ꯫ ꯌꯨꯝꯁꯤꯡꯁꯤꯁꯨ ꯏꯁꯤꯡ ꯃꯊꯛꯁꯤꯗ ꯐ꯭ꯂꯣꯔ ꯍꯥꯗꯨꯅ ꯁꯥꯕ ꯌꯨꯝ ꯉꯥꯛꯇꯅꯤ꯫ ꯃꯁꯤꯗ ꯀꯤꯡ ꯑꯦꯜꯐ꯭ꯔꯦꯗꯀꯤ ꯃꯆꯥꯅꯨꯄꯥ ꯑꯇꯣꯝꯕꯁꯤꯗꯤ ꯂꯩꯅꯥ ꯑꯃ ꯅꯥꯕꯗꯒꯤ ꯍꯦꯟꯖꯜꯂꯛꯇꯨꯅ ꯂꯥꯌꯦꯡꯐꯝ ꯈꯪꯗꯅ ꯂꯩꯔꯤ꯫ ꯃꯃꯥ ꯑꯦꯜꯁ꯭ꯋꯦꯠꯁꯨ ꯄꯤꯛꯂꯤꯕ ꯃꯆꯥꯅ ꯋꯥꯕꯁꯤ ꯎꯕꯗ ꯑꯌꯥꯝꯕ ꯃꯇꯝꯗ ꯀꯞꯇꯨꯅꯇ ꯂꯩꯔꯤ꯫ ꯃꯈꯣꯏꯒꯤ ꯊꯥꯖꯕ ꯄꯥꯁꯇꯔꯁꯤꯡꯅꯁꯨ ꯑꯉꯥꯡꯁꯤꯕꯨ ꯂꯥꯌꯦꯡꯍꯜꯂꯕꯁꯨ ꯐꯕ ꯉꯝꯗꯦ꯫ ꯑꯦꯜꯐ꯭ꯔꯦꯗꯁꯨ ꯍꯧꯖꯤꯛ ꯌꯥꯝ ꯃꯊꯥ ꯁꯥꯅ ꯎꯇ꯭ꯔꯤꯠ ꯍꯣꯏꯒꯤ ꯃꯅꯥꯛꯇ ꯑꯃꯨꯛ ꯂꯥꯛꯂꯤ꯫ ꯃꯍꯥꯛ ꯃꯁꯥꯁꯨ ꯍꯥꯟꯅꯗꯒꯤ ꯃꯄꯨꯟꯁꯤ ꯀꯣꯟꯅꯕ ꯂꯩꯅꯥ ꯑꯃ ꯅꯥꯗꯨꯅ ꯂꯩꯔꯤꯕꯅꯤ꯫ ꯋꯤꯟꯆꯦꯁꯇꯔꯗ ꯂꯩꯔꯤꯉꯩ ꯃꯇꯝꯗꯗꯤ ꯐꯥꯗꯔ ꯕ꯭ꯌꯣꯀꯥ ꯍꯣꯏꯅ ꯃꯥꯒꯤ ꯆꯥꯕ ꯊꯛꯄ ꯌꯦꯡꯁꯤꯟꯕꯤꯗꯨꯅ ꯃꯁꯥ ꯑꯁꯤ ꯀꯩꯁꯨ ꯇꯧꯔꯝꯗꯦ꯫ ꯑꯗꯨꯕꯨ ꯃꯐꯝꯁꯤꯗꯗꯤ
चारम थकलम खंगदबा अमदी मचानुपा नाबगी वखन नुंगाइतबसिना मसासे सुम सोनजलक हेलगली मसिदा सेडो क्वीन एसिना किंग एल्फ्रेड की दमक हिदाक सेंबीदुना नुंगती नुमित खुदिंगी थकपा हौख्रे एल्फ्रेडनासु हौजिक मागी मसादा ओइरिबा फिबम अमदी महाकी मचानुपा अतोंबा पिकलिबा अंगांसिदा नारिबा लैना असिगी लायोंग असि खंगदबदगी याम मथा साना उट्रिट होइतसु वारी सिंगि लीदुना ताहली मसिदगी उट्रिट का सेडो क्वीन एसिनगसी हौजिक नादो लैरिबा एल्फ्रेड की पिकलिबा अंगांसिगी वारी खरा सानादो लैरी उट्रिटना एसिनदा हाइरी अंगांसी अदुमक सिरगदबरा किंग एल्फ्रेडनादी मचासिबु कन्निंगी हाइरी मसिदा सेडो क्वीन एसिन अमु खुमगली अंगांसिबु कन्नबा लंबी अमखक्ति लै तौबदबु लंबीसी अफब लंबीदी नत्ते हाइरगली उट्रिटनासु इसिनना अंगांसी कन्नबगी लंबी अमा लै हारिबसी क्वीन एसिनदगी लोइना खांगतोकलगा नुंगालबा मतुंग किंग एल्फ्रेडतासु लोइना तमख्रे विंचेस्टर रोमदसु किंग एल्फ्रेडना अयाम मतमदा लेरंबा लाइब्रेरी रूमसिदा गुट्रुम होय यंग रेंगरसन होयची चंगछनदुना लैरिबा चे चांगसिंगसी फाक फाकतुना येंख्रे मसिगी सिनसी उट्रिट होयगी सिंदा मोहलक्रे हौजिक उट्रिट होय मखोयना लैरिबा खुंगांसिगी मियोय खरा पुदुना सा तानबा लागली मखोयना हौजिक सजी मा फादुना हलकपददी मखोयना लैरिबा जगासिदगी खितंग लापतकना खरा थापना बाइकिंग सिंगी जहाज खरा मखोयरोमदा चंगछलकपसि उरे मसिबु किंग एल्फ्रेडतासु उट्रिटना पाउसिंग असि लोइना तमदुना मिकुपना हुमसिंगना सेक्शनना लैनबा हाइरी मसिदगी सिनसी होंख्रे हौजिक फादर बियोका होय यंग ओदा होयसु मफम अमदा लैरिबनी मसिदा किंग एल्फ्रेडना पाउमी मा थारक्तुना मखोयगी चखाइदो लैख्रबा सेक्शन लानमिसिंग अदु खोमजन्नबा याथंग ताउथरगली फादर बियोकानासु किंग एल्फ्रेडना पिरेइबा चिठीसि पादुना ताउथरगलिबा याथंगसिंगसि लोइना लाउथोख्रे मसिदगी सिनसी उट्रिट होयना लैरिबा मफमसिदा मोहलक्रे हौजिक सेडो क्वीन एसिनना किंग एल्फ्रेड की नादो लैरिबा मचासी कन्नबगिदमक थौरांग तौरिबसी किंग एल्फ्रेडनादी थाजरबसु मागी नुपी रानी एल्सोएटनादी थाजद्रे अदुना मचासी सेडो क्वीन एल्सोएटता सिनौ हाइबा याद्रे एसिनदा फावबा नंगदी माया तौबीनी हिंचाबीनी हाइना खोंदा थीना ngangalli तसेंबदि एल्सोएट हारिबा नुपीसी महारानी ओइजरबसु मबोकजेन खरा पिकपा नुपीनी किंग एल्फ्रेडना मागी नुपी एल्सोएटपु थेमजंदुना उट्रिटका एसिनगदसु अंगांगसी मा ओइना खरा तपना पुथोरकलगे हाइख्रे मसिदगी एसिनना सेसिंग मपान अमदा लेखोम थित्तुना कोम अमा सादुना मागी लाई खोरंबम जगा अमा सेमदु लैरी मसिदा उट्रिटनासु एसिनगी मतेंग पांगसिल्ली सेडो क्वीन एसिननासु हाइरी मसिना अचंग थोंगनी सिना असि थोंगनी हाइदुना असि थोंगसि थिंजल्लगा अचंग थोंगनी हारिबा मफमसि फातोक्तुना थमख्रे महांगना अंगांगदुदा पिथक्नबा हिदाक लांथक खरासु सेमली अरोइबदा एसिनना उट्रिटता वखन याम नुंगाइतना हाइरगली अइना ngasi anga amagi thawai kannaba tawriba thawrang asina kanagumba amadadi sokadoribani haibdi aina tawriba thawrang sida angang si hinglabadi atopa angang sing natraga miyoi amadi sungsoi soidana sigadorobani hairagli masigi maram si laibanani esinna mamangda utrita angang si kannaba lambi amadi lai tawbadabu afaba lambi di natti haikribadu utrinachu king elfena warif sigi khallaga esenda nungaitab singji thadoktuna angang asi kandaba yadabani haikre somda king alfred chu macha si konjaduna mamita mapi tana leiri mama alfred chu kaptuna ta dumak leiri masidagi macha kondo leiriba king alfred ki manakta utrit chi thorang pumna mak loiramduna lagle alfred na chu macha sibu utrit ta sinakhraga thamoi sokna lehori hoji utrit na pukhiba angang sina ngasai esan makhoini na leikhomna semkiba mafamduda thamduna lai khoramgodoribani masidagi sensi nungan bagi sindamuk lakre hoji king alfred ahing tumdawi wakhalamada hopeless oina tarang amada leiri tanja sida hojik father bioka amadi sena kharasu alfred na thakiba chithi du phangbadagi mafam sida lagle adugo father bioka na makhoigi lanmising amuhana semkat pahore haibagi pawasi alfred ta harauna tamjarabasu alfred ti hojik tarang amada dumak leiri masida sena sina makhoi king alfred ta ining thogi chanupa tomba edward ti kamdauri haiduna hangagli masidagi king alfred chu ngarang machanupa edward ki damak utrit hoi sin hoina lai khoram khiabsi khangning ning chingakpadagi mafam chidagi chen kre father bioka wachu makoi king alfred ki tarang chatpa matau sida ingak ngakna dumak matung ina duna chelakli utrit hochu ngarang hingdi shadow queen isin changbo oina mafam chida legli alfred chu mafam chida prabab changchalaktuna mahaki machadu uningi kamdau khre haiduna hangli shadow queen isin na chu anga chi macha pungpha phare haiduna king alfred ta sinakre adubu shadow queen isin di mahing chuppa chima kaptu leibadagi mamitagi mapi chi sintha du leiramli masigi maramna ngarang ahing mahakna angang sibu kallabasu atopa jaga amadadi miyoi ma sikhrabani masigi khanbada mahak mathwai nuaitana kaplibani king alfred chu machana phagalambasi ubada harawada loikhre bioka na chu tawribi singsi karino haiduna
ngakna hangjari Utrit na chu Father Bioka waram singchi loina haikre esen chu mathumai chokna Utrit na ngathaduna duma kapjari masirigi sinchi hongkre hojik Utrit hoina leiri mafam jigi khara nakpa jagada Vikings ki jahaz kunmuk panduna leiri basi Utrit na ure masirigi mahakna mafam jigi akoiba singchi kochen chenduna lambi amakak yengthokli mahakna masi tawri basi fajaraba lalong ama sillibani masirigi mahakna amuk halaktuna King Alfred ta mana hojik tawgadaba lalong sigi matangda loina haikre masirigi Leofric amadi Utrit na luchingduna mafamsida hana laijaramba sadanba khara puduna hojik Vikings singchina pandu leiriba jaga somda sum lagli makoina hojik Vikings khara lambi ngawbadagi punchanduna leibasi ure masida Utrina nipa amada Vikings maraksida tenjai ama kapchanaba hairi hojik ahanba kapa tensidi Vikings singchina makon khakta takraga karino haiba khangaudre somdagi Utrina mu tenjai ama mu kapalli hantaki tenjai sidi Vikings amagi sillamana ngakthokre somda Utrina ahum suba tenjai amagaju kapalli masigi tenjai sidi Vikings singsigi leader amada mapambomda palure masigi Utrina chu leiriba Vikings singsida masakchi utuna khatnaba hawjanduna nakhoina ngamlabdi lanthengna haiduna lauri Vikings singsichu makoi tamna tensalakba horakre masida Utrina magi team sida ngaikho machi lengkinu haiduna sum khamli somda chu Vikings singsi makoi bana sum naksalakpadagi Utrina matang chap chare haiduna magi team si chelo haiduna yathang pikre masidagi makoi pulapsu chelambadagi lambi si tokai chenthoknakre mafamsi igumba singnanggumba mayawang manapi mayamana kupchandu leibanina Vikings singsina chu tana pham khangdre Utrit ki team china sum chelamaga ngasai Utrina semkhriba lambi singsida leichan du leinari masida Vikings singsidi yang na tanarakpana isingda tachanba leinangna puthaba hongnari masigi tanja lauduna Utrit ki team china ten kapsan duna Vikings singsi hatokli Utrina cheliba maigai sidaju masing yamla Vikings mayama paktak oina tanaraklibani masisu makna lambi si thaidolaga mongona tanariba Vikings singsi isingda loina tahankre masi wahana tayari tawduna thamlaba Utrit ki team kharana ten kapsan duna loina hatokre Vikings singsigi luchingbasisu chu Utrina chingsidagi chingkhalaga thang thinjanduna hatokre mai thadokduna loina tumhankre masibu King Alfred amadi makhoi mayamna punna dumak yengdu leiri King Alfred na chu fajaraba lalong asigi damak tagatpa phongdogli masida Father Bioka na King Alfred ta hairi hantak aikhoida nangliba dasasi isorna ining thonangonda tes ama torokpo oiramgani adongi isada yauramba asonba singdu kankhatnabagi damak isora thajaba thambiyu isorbu khoirambiyu hairi Utrit na mukhumakli Father Bioka na haribado chumba wafamni isorna aikhoida tangkak khudimak itatatana changyang tawi changyang singdu mai paklaba midubu mahaki matik magunju hengkatkani kaidaunungda problem singdagi handuna mai leiraga cheloidabani problem khudimak thongna phana nupa thokna thengnaba ngamgadabni hairi sinna siga lonena episode si matang swaida loisalle masigi makha matang amuk pudu lakjage ngasigidi mayambu amuk kahanna kainanaba yathang nijari